ꯃꯌꯥꯝꯕꯨ ꯋꯥꯔꯤ ꯇꯥꯃꯤꯟꯅꯁꯤ ꯆꯦꯅꯦꯜꯅ ꯇꯔꯥꯝꯅ ꯑꯣꯛꯆꯔꯤ꯫ ꯆꯠꯊꯖꯔꯛꯂꯤꯕ ꯋꯥꯔꯤ ꯄꯔꯤꯡ ꯑꯁꯤꯗ ꯉꯁꯤ ꯃꯌꯥꯝꯒꯤ ꯃꯐꯝꯗ ꯄꯨꯗꯨꯅ ꯂꯥꯛꯆꯔꯤ ꯑꯔꯥꯏ ꯂꯩꯃ ꯍꯥꯏꯔꯤꯕ ꯅꯨꯔꯥ ꯑꯁꯤ ꯀꯅꯥꯅꯣ? ꯋꯥꯡꯂꯦꯟ ꯃꯤꯀꯨꯞ ꯈꯔꯗꯪ ꯇꯔꯦꯠ ꯇꯔꯥ ꯊꯣꯛꯅ ꯈꯜꯂꯨꯔꯒ ꯄꯨꯔꯦꯝꯕꯅ ꯃꯄꯨ ꯈꯨꯌꯥꯈꯥꯗ ꯍꯪꯒꯠꯂꯛꯏ꯫ ꯏꯅꯤꯡꯊꯧ, ꯉꯁꯤ ꯅꯅꯥꯏꯅ ꯁꯂꯥꯡ ꯆꯤꯡꯁꯥꯡꯗ ꯂꯣꯏꯄꯣꯠ ꯊꯧꯔꯨꯕꯒꯤ ꯍꯜꯂꯛꯄꯗ ꯉꯥꯡꯈ ꯈꯨꯟꯌꯥ ꯌꯧꯔꯛꯄꯗ ꯈꯨꯌꯨꯝ ꯂꯥꯏ ꯆꯅꯨꯔꯥ ꯀꯦꯒꯦ ꯆꯅꯨꯔꯥꯔ ꯆꯦꯡꯂꯧ ꯁꯈꯪꯗꯕꯤ ꯁꯈꯦꯟꯕꯤ ꯑꯁꯤꯅ ꯆꯔꯣꯡ ꯍꯥꯕꯨꯡ ꯃꯔꯛꯇꯒꯤ ꯆꯣꯡꯊꯣꯔꯛꯂꯒ ꯁꯒꯣꯜ ꯃꯃꯥꯡꯗ ꯊꯠꯂꯔꯕꯗ ꯅꯗꯥꯏꯔꯦꯝꯅ ꯐꯥꯔꯒ ꯃꯄꯨꯒꯤ ꯈꯨꯌꯥꯈꯥꯗ ꯀꯠꯆꯒꯦ ꯄꯨꯖꯔꯛꯄꯅꯤ꯫ ꯅꯗꯥꯏꯔꯦꯝꯗꯤ ꯅꯨꯔꯥꯒꯤ ꯑꯁꯦꯡꯕ ꯍꯪꯖꯗꯦ, ꯄꯂꯦꯝ ꯄꯟꯊꯧ ꯀꯅꯥꯒꯤ ꯃꯃꯣꯝꯅꯣꯁꯨ ꯈꯪꯖꯗꯦ꯫ ꯃꯅꯥꯏ ꯄꯨꯔꯦꯝꯕꯒꯤ ꯌꯋꯥꯗꯨ ꯇꯥꯕꯗ ꯅꯤꯡꯊꯧꯅ ꯑꯔꯥꯏ ꯂꯩꯃꯗ ꯑꯣꯟꯁꯤꯜꯂꯒ ꯃꯤꯡꯂꯦꯟ ꯀꯔꯤ ꯀꯧꯕꯒꯦ, ꯄꯂꯦꯝ ꯄꯟꯊꯧ ꯀꯅꯥꯒꯤ ꯃꯃꯣꯝꯅꯣ ꯍꯪꯕꯗꯁꯨ ꯏꯕꯦꯝꯃ ꯃꯥꯗꯤ ꯃꯔꯣꯜ ꯊꯣꯛꯇꯕ ꯃꯤꯒꯨꯝ ꯇꯨꯃꯤꯟꯅ ꯂꯦꯞꯇꯨꯅ ꯂꯩꯔꯤ꯫ ꯄꯥꯎꯈꯨꯝ ꯄꯤꯕꯒꯤ ꯃꯍꯨꯠꯇ ꯍꯤꯛꯅ ꯀꯞꯂꯛꯂꯤ꯫ ꯅꯤꯡꯊꯧꯒꯤ ꯌꯥꯀꯥ ꯇꯨꯡꯏꯟꯅ ꯃꯅꯥꯏꯁꯤꯡꯅ ꯑꯔꯥꯏ ꯂꯩꯃꯕꯨ ꯃꯁꯥꯅ ꯌꯥꯗꯅ ꯅꯝꯗꯨꯅ ꯃꯄꯨꯒꯤ ꯁꯪꯒꯥꯏꯗ ꯄꯨꯁꯤꯟꯈꯤ꯫ ꯃꯊꯣꯏꯅ ꯄꯥꯝꯖꯕ ꯃꯇꯝ ꯀꯨꯏꯅ ꯅꯤꯡꯖꯔꯛꯂꯕ ꯃꯁꯥꯕꯤ ꯄꯨꯔꯦꯝꯕꯒ ꯀꯥꯏꯅꯕ ꯇꯥꯔꯕꯗ ꯑꯔꯥꯏ ꯂꯩꯃ ꯏꯕꯦꯝꯃꯗꯣ ꯆꯥꯗ ꯊꯛꯇꯅ ꯀꯞꯇꯨꯅ ꯃꯄꯨꯟꯁꯤ ꯂꯦꯟꯒꯦ ꯈꯜꯂꯛꯂꯤ꯫ ꯃꯥꯒꯤ ꯇꯥꯂꯣꯏ ꯑꯣꯏꯒꯦ ꯈꯟꯗꯨꯅ ꯄꯨꯖꯔꯛꯄ ꯑꯔꯥꯏ ꯂꯩꯃꯗꯨ ꯅꯤꯡꯊꯧꯅ ꯄꯥꯝꯗꯨꯅ ꯃꯄꯨꯒꯤ ꯇꯥꯂꯣꯏ ꯑꯇꯣꯝꯕꯤ ꯑꯣꯏꯔꯕꯗ ꯅꯤꯡꯕ ꯀꯥꯏꯔꯕ ꯄꯨꯔꯦꯝꯕꯗꯨ ꯅꯤꯡꯊꯧꯒꯤ ꯀꯥ ꯊꯣꯛꯈꯤꯕꯅ ꯋꯥ ꯃꯈꯥ ꯇꯥꯕ ꯉꯝꯗꯅ ꯃꯥꯅ ꯄꯨꯔꯛꯄ ꯁꯟꯗꯨ ꯅꯤꯡꯊꯧꯗ ꯀꯠꯂꯝꯂꯒ ꯃꯊ꯭ꯋꯥꯏ ꯅꯨꯡꯉꯥꯏꯇꯅ ꯃꯌꯨꯝꯗ ꯍꯟꯈꯤ꯫ ꯑꯗꯨꯕꯨ ꯍꯧꯖꯤꯛ ꯊꯣꯔꯛꯂꯤꯕ ꯋꯥꯍꯪꯗꯤ ꯑꯔꯥꯏ ꯂꯩꯃ ꯍꯥꯏꯔꯤꯕ ꯅꯨꯔꯥ ꯑꯁꯤ ꯀꯅꯥꯅꯣ? ꯃꯥꯕꯨ ꯄꯂꯦꯝ ꯄꯟꯊꯧ ꯀꯅꯥꯅ ꯄꯣꯛꯄꯅꯣ? ꯅꯨꯔꯥ ꯃꯥꯅ ꯀꯔꯤꯒꯤꯗꯃꯛ ꯆꯥꯔꯣꯡ ꯍꯥꯕꯨꯡ ꯃꯔꯛꯇꯒꯤ ꯊꯣꯔꯛꯂꯒ ꯄꯨꯔꯦꯝꯕꯒꯤ ꯁꯒꯣꯜ ꯃꯃꯥꯡꯗ ꯊꯠꯈꯤꯕꯅꯣ? ꯃꯥꯅ ꯄꯨꯔꯦꯝꯕꯕꯨ ꯀꯔꯤꯒꯤ ꯑꯗꯨꯛ ꯄꯥꯝꯂꯨꯔꯤꯕꯅꯣ ꯍꯥꯏꯕ ꯋꯥꯍꯪꯁꯤꯡ ꯑꯁꯤꯅꯤ꯫ ꯋꯥꯍꯪꯁꯤꯡ ꯑꯁꯤꯒꯤ ꯄꯥꯎꯈꯨꯝ ꯈꯪꯃꯤꯟꯅꯅꯕ ꯑꯔꯥꯏ ꯂꯩꯃꯒꯤ ꯋꯥꯔꯤꯕꯨ ꯈꯪꯃꯤꯟꯅꯁꯤ꯫ ꯆꯍꯤ ꯀꯨꯝꯖꯥ ꯀꯌꯥꯒꯤ ꯃꯃꯥꯡꯗ ꯃꯨꯡꯌꯥꯡ ꯆꯥꯎꯕꯅ ꯃꯣꯏꯔꯥꯡꯒꯤ ꯉꯥꯏꯇꯦ ꯂꯧꯀꯣꯟꯗ ꯊꯝꯕꯥꯜ ꯅꯣꯡꯁꯥ ꯂꯧꯗ ꯃꯔꯥꯛ ꯃꯌꯨꯡ ꯆꯥꯎꯕ ꯁꯥꯡꯕ ꯃꯥꯟꯅꯕ ꯐꯖꯈ꯭ꯔꯕ ꯄꯨꯈ꯭ꯔꯤ ꯑꯃ ꯇꯧꯔꯝꯃꯤ꯫ ꯄꯨꯈ꯭ꯔꯤꯒꯤ ꯑꯀꯣꯏꯕꯗꯅ ꯍꯩꯀꯣꯜ ꯂꯩꯀꯣꯜ ꯁꯦꯝꯗꯨꯅ ꯐꯖꯅ ꯊꯝꯃꯤ꯫ ꯃꯥꯅ ꯆꯦꯛꯁꯤꯟꯅ ꯁꯝꯕꯜ ꯈꯥꯗꯨꯅ ꯊꯝꯕꯅ ꯃꯐꯝꯗꯨ ꯃꯤꯗ ꯅꯠꯇꯅ ꯁꯥ ꯁꯟ ꯐꯥꯎꯕ ꯆꯪꯕ ꯉꯝꯗꯦ꯫ ꯅꯣꯡꯃ ꯑꯍꯤꯡ ꯑꯊꯦꯡꯕ ꯃꯤꯔꯥꯎꯈꯣꯜ ꯇꯥꯗꯕ ꯃꯇꯝꯗ ꯆꯤꯉꯨ ꯅꯤꯡꯊꯧ ꯁꯣꯔꯥꯔꯦꯜ ꯑꯋꯥꯡ ꯄꯥꯈꯪ ꯌꯣꯏꯔꯦꯟꯕꯒꯤ ꯃꯃꯣꯝꯂꯣꯏ ꯈꯣꯏꯃꯣꯝ ꯂꯥꯏ ꯅꯨꯔꯥ ꯃꯆꯤꯜ ꯃꯅꯥꯎ ꯇꯔꯦꯠꯅ ꯂꯥꯛꯂꯒ ꯃꯨꯡꯌꯥꯡ ꯆꯥꯎꯕꯒꯤ ꯄꯨꯈ꯭ꯔꯤ ꯃꯄꯥꯟꯗ ꯃꯈꯣꯏꯅ ꯁꯦꯠꯂꯤ ꯏꯜꯂꯤꯕ ꯐꯤꯖꯦꯠ ꯂꯩꯇꯦꯡꯗꯨ ꯂꯧꯊꯣꯛꯇꯨꯅ ꯊꯅꯝꯂꯒ ꯏꯁꯤꯡꯗ ꯀꯨꯝꯗꯨꯅ ꯏꯔꯣꯏꯗꯨꯅ ꯁꯥꯟꯅꯔꯝꯂꯒ ꯅꯣꯡꯉꯥꯜꯂꯝꯗꯥꯏꯗ ꯍꯟꯈꯤ꯫ ꯑꯁꯨꯝꯅ ꯈꯣꯏꯃꯣꯝ ꯂꯥꯏ ꯅꯨꯔꯥ ꯇꯔꯦꯠꯅ ꯏꯔꯣꯏꯗꯨꯅ ꯅꯨꯃꯤꯠ ꯈꯨꯗꯤꯡꯒꯤ ꯁꯥꯟꯅꯕꯗ ꯄꯨꯈ꯭ꯔꯤꯒꯤ ꯃꯅꯨꯡꯗ ꯁꯥꯠꯂꯤꯕ ꯊꯔꯣ ꯊꯝꯕꯥꯜꯗꯨ ꯅꯩꯊꯠꯄꯗ ꯅꯠꯇꯅ ꯀꯪꯐꯥꯟꯗ ꯍꯧꯔꯤꯕ ꯍꯩꯔꯥꯡ ꯂꯩꯔꯥꯡ ꯍꯦꯛꯇꯨꯅ ꯃꯥꯡꯍꯜꯂꯤꯕꯗꯨ ꯎꯕꯗ ꯃꯨꯡꯌꯥꯡ ꯆꯥꯎꯕ ꯁꯥꯎꯔꯤ꯫ ꯀꯔꯝꯕ ꯂꯝꯍꯦꯟꯕ ꯀꯦꯒꯦ ꯃꯆꯥ ꯀꯅꯥꯅ ꯑꯩꯒꯤ ꯄꯨꯈ꯭ꯔꯤꯗ ꯀꯨꯝꯗꯨꯅ ꯅꯩꯊꯠꯂꯤꯕꯅꯣ? ꯉꯁꯤꯗꯤ ꯐꯥꯔꯒ ꯃꯅꯝ ꯑꯗꯨ ꯁꯤꯡꯅꯥ ꯁꯥꯅ ꯐꯨꯒꯦ ꯈꯜꯂꯗꯨꯅ ꯃꯌꯨꯝꯗ ꯍꯟꯗꯕ ꯃꯈꯩ ꯀꯅꯥ ꯈꯪꯍꯟꯗꯅ ꯃꯨꯡꯌꯥꯡ ꯆꯥꯎꯕꯗꯨ ꯂꯣꯟꯅ ꯂꯨꯝꯗꯨꯅ ꯂꯩꯈ꯭ꯔꯦ꯫ ꯅꯨꯃꯤꯠ ꯇꯥꯁꯤꯜꯂꯛꯂꯕ ꯐꯥꯎꯕꯗ ꯀꯦꯒꯦ ꯃꯆꯥ ꯀꯅꯥꯁꯨ ꯂꯥꯛꯇ꯭ꯔꯕꯗ ꯃꯨꯡꯌꯥꯡ ꯆꯥꯎꯕꯅ ꯃꯌꯨꯝꯗ ꯆꯠꯂꯁꯤꯔ ꯈꯜꯂꯤꯉꯩꯗ ꯈꯣꯏꯃꯣꯝ ꯂꯥꯏ ꯅꯨꯔꯥ ꯇꯔꯦꯠꯇꯣ ꯅꯨꯃꯤꯠꯇꯨꯗꯤ ꯈꯔ ꯉꯟꯅ ꯅꯨꯃꯤꯠ ꯍꯦꯛ ꯇꯥꯕꯒ ꯄꯨꯈ꯭ꯔꯤ ꯃꯄꯥꯟꯗ ꯂꯥꯛꯇꯨꯅ ꯊꯨꯡꯂꯔꯦ꯫ ꯂꯥꯏ ꯅꯨꯔꯥ ꯇꯔꯦꯠꯅ ꯅꯣꯛ ꯈꯦꯗꯨꯅ ꯍꯩꯔꯥꯡ ꯂꯩꯔꯥꯡ ꯊꯠꯇꯨꯅ ꯁꯥꯟꯅꯕꯗꯨ ꯎꯕꯗ ꯃꯨꯡꯌꯥꯡ ꯆꯥꯎꯕꯗꯨ ꯂꯣꯟꯅ ꯌꯦꯡꯗꯨꯅ ꯂꯩꯔꯤ꯫ ꯁꯖꯤꯛꯀꯨꯝ ꯂꯪꯂꯕꯤ, ꯊꯕꯥꯒꯨꯝ ꯍꯦꯜꯂꯕꯤ, ꯃꯁꯛ ꯃꯇꯧ ꯆꯪꯈꯣꯜꯂꯕꯤ ꯃꯈꯣꯏ ꯇꯔꯦꯠꯅ ꯃꯁꯥꯗ ꯁꯦꯠꯂꯤ ꯏꯜꯂꯤꯕ ꯆꯔꯩ ꯅꯝꯊꯥꯡ ꯐꯤꯖꯦꯠ ꯂꯩꯇꯦꯡ ꯄꯨꯝꯅꯃꯛ ꯂꯧꯊꯣꯛꯇꯨꯅ ꯂꯩꯔꯥꯏꯗ ꯊꯝꯂꯒ ꯄꯨꯈ꯭ꯔꯤꯗ ꯆꯣꯡꯊꯗꯨꯅ ꯏꯔꯣꯏꯗꯨꯅ ꯁꯥꯟꯅꯕ ꯍꯧꯔꯛꯂꯤ꯫ ꯂꯥꯏ ꯅꯨꯔꯥ ꯇꯔꯦꯠ ꯑꯗꯨꯕꯨ ꯀꯦꯒꯦ ꯆꯅꯨ ꯅꯤꯡꯉꯣꯜꯅꯤ ꯃꯄꯨꯛꯅꯤꯡꯗ ꯈꯟꯗꯨꯅ ꯃꯨꯡꯌꯥꯡ ꯆꯥꯎꯕꯗꯤ ꯁꯥꯎꯕꯅ ꯂꯨꯇꯣꯟ ꯀꯥꯈꯤꯗꯨꯅ ꯀꯦꯒꯦ ꯆꯅꯨ ꯂꯝꯍꯦꯟꯕꯤ ꯃꯣꯏꯔꯥꯡ ꯑꯃꯝꯕ ꯀꯅꯥꯒꯤ ꯃꯃꯣꯝꯅꯣ? ꯉꯁꯤꯗꯤ ꯀꯦꯒꯦ ꯋꯥꯊꯣꯛ ꯑꯣꯏꯔꯕꯁꯨ ꯑꯗꯨ ꯃꯉꯥꯏꯔꯦ ꯃꯅꯝ ꯁꯤꯡꯅꯥ ꯁꯥꯅ ꯃꯐꯨꯔꯒꯦ ꯈꯜꯂꯗꯨꯅ ꯂꯨꯝꯂꯝꯕꯗꯒꯤ ꯃꯨꯡꯌꯥꯡ ꯆꯥꯎꯕꯗꯨ ꯃꯈꯨꯠꯇ ꯋꯥꯁꯥ ꯁꯥꯖꯩ ꯄꯥꯏꯔꯒ ꯂꯣꯟꯅ ꯄꯨꯈ꯭ꯔꯤ ꯇꯝꯅ ꯆꯪꯁꯤꯜꯂꯛꯂꯦ꯫
Namutaibang migi minam tabada pukri manungda mafi marol amata yaudaba makai iroiduna sanariba lainura machin manau tareto thuna yangna kakhatlaktuna mafi marol setchilingaida mungyang chawba thunglare sawong sada changkhonbi thazagum fazarabi makhoi taretu ubada mungyang chawbadi mamit kuptaba makai yengduna laiki mitkup kharadang ngakchanaruraga lamhenba kege chanura na khoi taret chatpa yaroi aigi mangliba hairang lairang singlamkho hairakle lainura makhoi taret ki manungdagi machi ahal aduna ibung mungyang chawba aikhoi kege chanura nakti khoimom lainura ni hairakle madu tabada mungyang chawbodo kibana lawai masam chap chap yungduna masada humang marik karabasu ashaubadi pharamde namutaibang mi aikhoina lalaga khoyum laina wayen bigani khoyum na khoina lalabanina hojekti taibang oibaina wayen batare aina matam changna thajariba hairang lairang ase amata mangdaba makhai singamo natrabadi nakhoi amata chatpa yaroi hairakle lainura makhoi taretto lalurabanina hendoktuna chatpa ngamdaduna lona wa tanaraga machi ahalna ibung mungyang chawba nahak sauragano maputaktana hairang lairang hekluriba aikhoi lale nahakna apamba ama hairo aikhoi pirage awang pakhang yoirenba chinguning thau sorarelgi sidanada yaigi pungkhol tarakle inung ngangadawre aikhoi hallage malemda leiba yadre hairakle lainura ahalgi yawadu tabada mungyang chawbana ngahak wakhal tawraga nakhoina pige khalabadi hana sari wasak pandol longkho kona haige haire lainura taretna nahakna apambadu pigani wasaklabada mungyang chawbana nakhoi taret ki atombi adu aingonda piro aigi taloi singda challage hairakle mana pamba pigani sari wasakkhrabanina hongba ngamdaduna mache tarukna manau nupi atombi arai leimabu themduna thanamlaga makhoi tarukti mayumda hanki masak matau fazarabi lainura arai leimabu magi taloi oiduna maga mapunsi chuppa leiminagadabadu khallubada mungyang chawbodo mapukningda chingnarakle nong hek nganbaga pukri mapanda yum ama saraga makhoi ani leiminare makhoi ani mathwai nungaina numit humni chupna leiminaraga mungyang chawbana khoimom lainura atombi arai leimabu yenglaga ibema nangdi lairembini aina taibang mini nangi nasak natau fazabadu ubada haigadaba wana haida hairoidaba wana lana haikiba aigi iral ngakpiyu ibema nangbu taibang malang pansida punsi chuppa taloi singda chanduna thamba aigi itik ipa oide nahaksu palem panthaugi nakta chattuna lairam lenda tilluro aisu mirakta chatlage sagai natai marakta leirurage hairakle masabi mungyang chawbagi yawadu taraga arai leimana saurangna khumlai kari yawano ibungo nahakna taloi singda changani haiduna ichem singdagi lobi hoba aidi amuk lairam lenda hallabasu changhallaroi lairuptasu tinba yararoi nahaki nayumda chattuna mirakta aikhoi ani leiminarubasu yaroi aduna punsi chuppa nauna sariba yum asida aikhoi ani lengdana leiminasi hairakpa arai leimagi yawadu taraga mungyang chawbadi hoi mai pakhum piba ngamdana tuminna maru luktuna leiki asumna ngangnaringaida korong naral waikhiduna mamsillaklabada numidangi chara charaga arai leimadi masabigi nakta khomlen tumkhul tanki arai leimana ningaidana tumkhrabada mungyang chawbana masanaudu thanamlaga lona mayum tana chele mabungwana mabu thadoklaga chenkhibagi sahum phangbada arai leimadu haugatlaga cheliba mungyang chawba yenglaga sairei isabi mungyang chawba nahak nataloi singda chalibi aibu thadokke khallibadu kaina maisa phanglabi aina landaba makta oirabadi nahaki yaibi thawai mangado samu hakchanga kainaba oyo haina lainura oibi mana kaptuna tengthazabadu chingu thangjingna ubiraboi cheliba mungyang chawbadu mayum yauba ngamdana thongal wangmada khudi thiduna khudakta mathwai mangle
ꯃꯨꯡꯌꯥꯡ ꯆꯥꯎꯕꯒꯤ ꯃꯥꯡꯈ꯭ꯔꯕ ꯊꯋꯥꯏ ꯃꯉꯥꯗꯨ ꯌꯥꯏꯕꯤ ꯍꯥꯝꯕꯣꯏꯅ ꯍꯟꯗꯅ ꯆꯤꯡꯉꯨ ꯊꯥꯡꯖꯤꯡꯒꯤ ꯊꯧꯖꯥꯜꯅ ꯂꯝꯖꯤꯡ ꯑꯣꯏꯗꯨꯅ ꯈꯨꯃꯟ ꯄꯨꯔꯦꯝꯕꯒꯤ ꯃꯁꯥꯅꯧ ꯂꯥꯏꯔꯦꯟꯖꯝ ꯆꯅꯨꯗ ꯆꯪꯈꯤꯗꯨꯅ ꯄꯥꯔꯤ ꯑꯃ ꯄꯣꯛꯈꯤ꯫ ꯄꯥꯔꯤ ꯄꯣꯛꯇꯦ ꯋꯥꯔꯝꯕ ꯃꯃꯣꯝ ꯁꯥꯠꯇꯦ ꯅꯨꯡꯅꯥꯡꯂꯝꯕ ꯄꯥꯔꯦꯝꯕꯗꯣ ꯃꯄꯥꯔꯤ ꯑꯃ ꯐꯪꯖꯕꯗ ꯊꯃꯣꯏ ꯄꯦꯟꯅ ꯅꯨꯡꯉꯥꯏꯔꯦ꯫ ꯃꯄꯥꯔꯤꯒꯤ ꯃꯤꯡꯂꯦꯟꯕꯨ ꯄꯨꯔꯦꯝꯕ ꯍꯥꯏꯅ ꯊꯣꯟꯈꯤ꯫ ꯃꯁꯥꯕꯤ ꯃꯨꯡꯌꯥꯡ ꯆꯥꯎꯕꯒꯤ ꯌꯥꯏꯕꯤ ꯊꯋꯥꯏꯅ ꯈꯨꯃꯟ ꯁꯥꯒꯩꯗ ꯄꯨꯔꯦꯝꯕ ꯑꯣꯏꯅ ꯄꯣꯛꯄꯁꯤ ꯂꯥꯏꯅꯨꯔꯥ ꯑꯔꯥꯏ ꯂꯩꯃꯒꯤ ꯃꯪꯂꯥꯟꯗ ꯆꯤꯡꯉꯨ ꯊꯥꯡꯖꯤꯡꯅ ꯃꯝꯐꯥꯎꯅ ꯍꯟꯕꯤꯔꯕꯗ ꯑꯔꯥꯏ ꯂꯩꯃꯗꯣ ꯃꯊ꯭ꯋꯥꯏ ꯅꯨꯡꯉꯥꯏꯔꯦ꯫ ꯉꯥꯏꯇꯦ ꯂꯧꯀꯣꯟꯗ ꯂꯦꯡꯗꯅ ꯂꯩꯈꯤꯗꯨꯅ ꯄꯨꯔꯦꯝꯕꯅ ꯄꯥꯈꯪ ꯁꯔꯦꯞ ꯐꯥꯕ ꯉꯥꯏꯒꯦ ꯅꯨꯔꯥꯒꯤ ꯄꯨꯛꯅꯤꯡꯗ ꯆꯞ ꯌꯨꯡꯅ ꯂꯦꯞꯈꯤ꯫ ꯂꯦꯞꯇꯅ ꯆꯠꯂꯤꯕ ꯃꯇꯝꯒꯤ ꯈꯣꯡꯆꯠꯅꯤ ꯉꯁꯤ ꯍꯌꯦꯡ ꯍꯌꯦꯡ ꯍꯧꯈꯤꯗꯨꯅ ꯀꯨꯝꯖꯥ ꯀꯌꯥ ꯍꯧꯈ꯭ꯔꯦ꯫ ꯄꯥꯔꯦꯝꯕꯒꯤ ꯃꯄꯥꯔꯤ ꯄꯨꯔꯦꯝꯕꯁꯨ ꯑꯉꯥꯡ ꯑꯣꯏꯔꯝꯕꯗꯒꯤ ꯅꯣꯡꯃ ꯅꯣꯡꯃꯒꯤ ꯆꯥꯎꯁꯤꯜꯂꯛꯇꯨꯅ ꯄꯥꯈꯪ ꯀꯥꯡꯗꯣꯡ ꯐꯥꯔꯛꯂꯦ꯫ ꯄꯨꯔꯦꯝꯕꯅ ꯄꯥꯈꯪ ꯐꯥꯔꯛꯄꯒꯤ ꯄꯥꯎꯗꯨ ꯇꯥꯕꯗ ꯃꯄꯨꯔꯣꯏꯕ ꯑꯣꯏꯒꯦ ꯈꯟꯖꯈꯤꯕ ꯑꯔꯥꯏ ꯂꯩꯃꯅ ꯃꯥꯅ ꯅꯤꯡꯖꯔꯤꯕꯁꯤ ꯊꯨꯡꯍꯟꯕꯤꯌꯨ ꯍꯥꯏꯅ ꯆꯤꯡꯉꯨ ꯊꯥꯡꯖꯤꯡꯗ ꯅꯤꯖꯕꯗꯨ ꯈꯣꯌꯨꯝ ꯃꯥꯅꯁꯨ ꯊꯧꯖꯥꯟꯕꯤꯒꯦ ꯈꯟꯕꯤꯔꯦ꯫ ꯃꯁꯥꯕꯤ ꯃꯨꯡꯌꯥꯡ ꯆꯥꯎꯕꯒꯤ ꯍꯩꯔꯥꯡ ꯃꯔꯨ ꯍꯨꯟꯈꯤꯕ ꯆꯍꯤ ꯀꯌꯥ ꯅꯥꯎꯄꯨꯔꯤꯕꯗꯨ ꯃꯄꯥꯔꯤ ꯑꯣꯏꯅ ꯇꯥꯏꯕꯪꯗ ꯄꯨꯊꯣꯛꯂꯒꯦ ꯍꯦꯛ ꯈꯟꯕꯒ ꯈꯣꯌꯨꯝ ꯃꯥꯒꯤ ꯊꯧꯖꯥꯟꯗꯒꯤ ꯃꯄꯥꯔꯤ ꯑꯃ ꯐꯪꯖꯔꯦ꯫ ꯅꯧꯅ ꯐꯪꯖꯔꯕ ꯃꯄꯥꯔꯤꯗꯨ ꯑꯍꯤꯡꯗ ꯐꯤꯅ ꯆꯦꯛꯁꯤꯟꯅ ꯌꯣꯝꯂꯒ ꯀꯦꯒꯦ ꯀꯅꯥ ꯈꯪꯍꯟꯗ ꯎꯍꯟꯗꯅ ꯂꯝꯂꯦꯟ ꯆꯤꯡꯅꯨꯡꯁꯣꯏ ꯄꯟꯊꯛꯇ ꯊꯝꯃꯨꯔꯦ꯫ ꯑꯍꯤꯡ ꯑꯗꯨ ꯍꯧꯈ꯭ꯔꯒ ꯅꯣꯡꯉꯥꯟꯕꯒꯤ ꯑꯉꯟꯕꯗ ꯐꯨꯕꯥꯂꯥꯗ ꯃꯃꯥꯒ ꯂꯩꯃꯤꯟꯅꯔꯤꯕ ꯅꯣꯡꯕꯥꯟ ꯆꯥꯎꯕꯅ ꯂꯨ ꯀꯥꯏꯕ ꯂꯥꯛꯄꯗ ꯊꯦꯡꯅꯗꯨꯅ ꯅꯨꯡꯁꯤꯔꯕ ꯑꯉꯥꯡꯗꯨ ꯐꯩꯕꯝꯅꯅ ꯄꯝꯂꯒ ꯄꯨꯔꯛꯇꯨꯅ ꯃꯄꯥꯔꯤ ꯁꯛꯅ ꯌꯣꯛꯈꯤ꯫ ꯐꯩꯕꯝꯅꯅ ꯄꯨꯔꯛꯏ ꯍꯥꯏꯕꯒꯤ ꯃꯄꯥꯔꯤꯒꯤ ꯃꯃꯤꯡꯕꯨ ꯐꯩꯔꯣꯏꯖꯥꯝꯕ ꯊꯣꯟꯈꯤ꯫ ꯋꯥꯔꯤ ꯑꯁꯤꯒꯤ ꯃꯈꯥ ꯇꯥꯕ ꯁꯔꯨꯛ ꯃꯊꯪꯒꯤ ꯚꯤꯗꯤꯑꯣꯗ ꯁꯣꯏꯗꯅ ꯃꯌꯥꯝꯒꯤꯗꯃꯛ ꯄꯨꯗꯨꯅ ꯂꯥꯛꯆꯒꯦ꯫ ꯋꯥꯔꯤ ꯇꯥꯃꯤꯟꯅꯁꯤ ꯆꯦꯅꯦꯜ ꯑꯁꯤꯕꯨ ꯃꯌꯥꯝꯅ ꯂꯦꯞꯇꯅ ꯁꯄꯣꯔꯠ ꯇꯧꯕꯤꯌꯨ꯫